ꯏꯆꯝ ꯆꯝꯅ ꯔꯤꯀ꯭ꯔꯨꯠꯃꯦꯟꯒꯤꯗꯃꯛꯇ ꯆꯠꯈꯤꯕ ꯑꯉꯥꯡꯕꯨ ꯐꯥꯔꯒ ꯔꯦꯁꯟ ꯇꯥꯟꯕ ꯍꯥꯏꯕꯁꯦ ꯑꯁꯥꯝ ꯔꯥꯏꯐꯜꯒꯤ ꯆꯥꯎꯔꯕ ꯃꯔꯥꯜ ꯑꯃ ꯂꯩ꯫ ꯃꯣꯏꯒꯤ ꯈꯨꯠ ꯌꯥꯎꯏ꯫ ꯃꯅꯤꯄꯨꯔ ꯒꯣꯔꯃꯦꯟ, ꯏꯟꯗꯤꯌꯥ ꯒꯣꯔꯃꯦꯟ ꯑꯃꯗꯤ ꯑꯁꯥꯝ ꯔꯥꯏꯐꯜꯅ ꯑꯉꯥꯡ ꯑꯅꯤꯁꯤꯕꯨ ꯃꯅꯤꯄꯨꯔꯗ ꯈꯨꯗꯛꯇ ꯊꯤꯔꯒ ꯃꯃꯥꯁꯤꯡꯗ ꯁꯤꯟꯅꯒꯗꯕꯅꯤ ꯍꯥꯏꯕ ꯋꯥꯐꯝꯁꯤ ꯊꯝꯖꯔꯤ꯫ ꯁꯦꯞꯇꯦꯝꯕꯔꯒꯤ ꯇꯥꯡ 27ꯇ SSC exam pass ꯇꯧꯔꯀꯥꯟꯗ 33 AR post ꯔꯤꯀ꯭ꯔꯨꯠꯃꯦꯟꯒꯤ ꯆꯠꯈꯤꯕ ꯑꯉꯥꯡꯁꯤꯡ ꯑꯁꯤ ꯑꯃ ꯊꯥꯗꯣꯔꯛꯑꯒ ꯑꯅꯤ ꯑꯃ ꯐꯥꯖꯤꯜꯂꯒ ꯊꯝꯕ ꯍꯥꯏꯕꯁꯤ ꯌꯥꯝꯅ ꯃꯑꯣꯡ ꯇꯥꯗꯕ ꯑꯗꯨꯒ ꯇꯧꯍꯩꯗꯕ ꯊꯕꯛ ꯑꯃꯅꯤ꯫ ꯁꯤ ꯑꯩꯈꯣꯏꯅ ꯂꯝ ꯀꯣꯏꯕ ꯆꯠꯄ, ꯉꯥꯎꯁꯟꯅꯕ ꯆꯠꯄ ꯅꯠꯇꯦ꯫ ꯑꯗꯨꯕꯨ ꯑꯩꯈꯣꯏꯅ ꯃꯇꯝ ꯑꯃꯗ ꯑꯉꯥꯡ ꯑꯅꯤꯈꯛ ꯐꯥꯈꯤꯕꯗꯨ, ꯃꯐꯝꯗꯨꯗ ꯆꯠꯂꯨꯕꯗꯨꯁꯨ ꯈꯖꯤꯛꯇꯪ ꯂꯥꯡꯈꯠꯄꯗ ꯉꯥꯏꯔꯤꯉꯩꯗ ꯐꯥꯔꯀꯥꯟꯗ ꯏꯆꯝ ꯆꯝꯕ ꯃꯤꯑꯣꯏꯁꯤꯡꯗꯨ ꯀꯩꯁꯨ ꯂꯩꯇꯅ ꯍꯥꯠꯈꯤꯕꯅꯤ, ꯑꯗꯨꯒ ꯏꯖꯠ ꯐꯥꯎꯕ ꯉꯥꯡꯍꯟꯈꯤꯕꯅꯤ꯫ ꯑꯩꯈꯣꯏꯅ ꯌꯦꯡꯉꯛꯏꯕ ꯃꯇꯝꯁꯤ ꯌꯥꯝꯅ ꯀꯨꯏꯔꯛꯑꯦ꯫ ꯃꯅꯤꯄꯨꯔ ꯁꯔꯀꯥꯔ ꯑꯃꯁꯨꯡ ꯏꯟꯗꯤꯌꯥ ꯁꯔꯀꯥꯔꯅ ꯀꯔꯤ ꯇꯧꯔꯤꯒꯦ ꯍꯥꯏꯕꯁꯦ ꯃꯁꯤꯁꯨ ꯑꯩꯈꯣꯏ ꯆꯞ ꯆꯥꯅ ꯈꯪꯕ ꯉꯝꯃꯤ ꯍꯧꯖꯤꯛꯇꯤ꯫ ꯑꯗꯨꯅ ꯍꯥꯏꯔꯤꯕ ꯑꯉꯥꯡ ꯑꯅꯤ, ꯂꯩꯍꯧꯔꯤꯕ ꯑꯉꯥꯡ ꯑꯅꯤ, ꯑꯃ ꯊꯥꯗꯣꯛꯑꯒ ꯑꯅꯤ ꯂꯩꯍꯧꯔꯤꯕꯁꯦ, ꯃꯁꯤꯒꯤ ꯃꯃꯤꯡ ꯑꯃꯅ ꯊꯣꯏꯊꯣꯏ ꯑꯗꯨꯒ ꯑꯃꯅ ꯊꯣꯏꯊꯣꯏꯕ ꯍꯥꯏꯅ ꯀꯧꯏ꯫ ꯑꯗꯨꯒ ꯍꯥꯏꯔꯤꯕ ꯑꯉꯥꯡ ꯑꯅꯤ ꯑꯁꯤ ꯃꯅꯤꯄꯨꯔꯒꯤ ꯃꯃꯥꯁꯤꯡꯗ ꯑꯗꯨꯒ ꯃꯥꯒꯤ ꯑꯄꯣꯛꯄ ꯃꯃꯥ ꯃꯄꯥꯁꯤꯡꯗ ꯌꯥꯝꯅ ꯇꯉꯥꯏ ꯐꯗꯅ ꯁꯤꯟꯅꯕꯒꯤ ꯃꯊꯧ ꯑꯗꯨ ꯇꯥꯔꯤ꯫ ꯍꯥꯏꯕꯗꯤ ꯍꯧꯖꯤꯛꯀꯤ ꯑꯉꯥꯡꯁꯤ ꯀꯣꯏꯕ ꯆꯠꯄ ꯅꯠꯇꯕ, ꯂꯝ ꯍꯦꯟꯕ ꯆꯠꯂꯨꯕ ꯅꯠꯇꯕ, ꯑꯥꯔꯃꯤꯒꯤ ꯔꯤꯀ꯭ꯔꯨꯠꯃꯦꯟ ꯂꯧꯔꯀꯥꯟꯗ ꯃꯗꯨꯒꯤ ꯆꯠꯄꯗ ꯃꯥꯡꯉꯦ ꯍꯥꯏꯔꯕꯅꯤꯅ ꯃꯁꯤ ꯑꯥꯔꯃꯤꯅ ꯔꯦꯁꯄꯣꯟꯁꯤꯕꯜ ꯂꯧꯐꯝ ꯊꯣꯛꯏ꯫ ꯑꯥꯔꯃꯤꯅ ꯀꯔꯤꯒꯤꯗꯃꯛꯇ ARꯅ ꯃꯅꯤꯄꯨꯔꯒꯤ ꯆꯤꯡ ꯑꯃꯁꯨꯡ ꯇꯝꯁꯤꯗ ꯏꯟꯗꯤꯌꯥꯅ ꯌꯩꯁꯜꯂꯀꯥꯟꯗ, ꯏꯟꯗꯤꯌꯥꯅ ꯁꯥꯟꯅꯔꯀꯥꯟꯗ ꯁꯤꯡꯆꯦꯞ ꯊꯥꯔꯒ ꯂꯩꯔꯦ ꯍꯥꯏꯕꯁꯤ ꯑꯥꯔꯃꯤꯅ ꯈꯪꯅ ꯈꯪꯅ ꯑꯉꯥꯡ ꯑꯅꯤꯗꯨꯕꯨ ꯔꯤꯀ꯭ꯔꯨꯠꯃꯦꯟꯒꯤ ꯄꯨꯔꯀꯥꯟꯗ ꯃꯥꯡꯈꯤꯕ ꯍꯥꯏꯕꯁꯦ, ꯃꯁꯤ ꯑꯥꯔꯃꯤꯒꯤ ꯈꯨꯠ ꯌꯥꯎꯒꯅꯤ ꯍꯥꯏꯕꯁꯦ ꯑꯩ ꯇꯁꯦꯡꯅ ꯆꯤꯡꯅꯖꯩ꯫ ꯑꯗꯨꯅ ꯑꯥꯔꯃꯤꯅ ꯃꯁꯤ ꯆꯞ ꯆꯥꯅ ꯊꯤꯔꯀꯥꯟꯗ ꯃꯅꯤꯄꯨꯔ ꯃꯃꯥꯁꯤꯡꯗ ꯁꯤꯟꯅꯒꯗꯕꯅꯤ, ꯃꯅꯤꯄꯨꯔ ꯄ꯭ꯔꯖꯥꯗ ꯁꯤꯟꯅꯒꯗꯕꯅꯤ ꯍꯥꯏꯕ ꯋꯥꯐꯝꯗꯨ ꯊꯝꯖꯔꯤ꯫ ꯂꯣꯏꯅ ꯂꯣꯏꯅꯅ ꯍꯥꯏꯔꯤꯕ ꯑꯉꯥꯡ ꯑꯅꯤ ꯑꯁꯤ ꯀꯔꯤꯒꯨꯝꯕ ꯑꯃꯠꯇ ꯑꯩꯈꯣꯏꯅ ꯉꯁꯤ ꯐꯥꯎꯕꯗ ꯂꯪꯂꯥ ꯂꯪꯖꯤꯟ ꯗꯤ ꯃꯣꯏꯅ ꯐꯥꯔꯦꯅ ꯍꯥꯏꯔꯀꯥꯟꯗ ꯃꯈꯣꯏꯅ ꯑꯉꯥꯡ ꯑꯅꯤ, ꯏꯆꯝ ꯆꯝꯕ ꯑꯉꯥꯡ ꯑꯅꯤ, ꯂꯥꯜꯍꯧꯕ ꯌꯥꯎꯕꯁꯨ ꯅꯠꯇꯕ, ꯆꯨꯝꯅꯒꯤ ꯃꯄꯨꯟꯁꯤꯒꯤ ꯍꯤꯡꯅꯅꯕ ꯑꯗꯨꯒꯨꯝꯕ ꯑꯃꯗ ꯆꯪꯁꯤꯜꯂꯤꯕ ꯑꯗꯨꯒꯨꯝꯕ ꯃꯤꯑꯣꯏ ꯑꯅꯤꯗꯨꯕꯨ ꯐꯥꯔꯒ ꯔꯦꯁꯟ ꯇꯥꯟꯕꯒꯤ ꯃꯑꯣꯡꯗ ꯑꯩꯈꯣꯏꯒꯤ ꯂꯩꯔꯤꯕ ꯃꯤ ꯊꯥꯗꯣꯔꯛꯎ, ꯅꯣꯏꯒꯤ ꯊꯥꯗꯣꯔꯛꯀꯦ ꯀ ꯍꯥꯏꯕ ꯋꯥꯐꯝ ꯑꯗꯨꯗꯤ ꯌꯥꯝꯅ ꯂꯥꯟꯒꯅꯤ꯫ ꯃꯁꯤꯗꯤ ꯂꯥꯟꯗ ꯐꯥꯕ ꯅꯠꯇꯦ, ꯂꯥꯟ ꯆꯪꯕꯗ ꯐꯥꯕ ꯅꯠꯇꯦ, ꯏꯆꯝ ꯆꯝꯕ ꯑꯉꯥꯡ ꯑꯅꯤꯗꯨꯗ ꯐꯥꯕ ꯃꯗꯨ ꯑꯗꯨꯕꯨ ꯑꯔꯥꯟꯕ ꯊꯕꯛ ꯑꯣꯏꯒꯅꯤ ꯍꯥꯏꯅ ꯑꯩ ꯊꯝꯖꯔꯤ꯫ ꯑꯗꯨꯒ ꯂꯣꯏꯅꯅ ꯍꯥꯏꯔꯤꯕ ꯑꯉꯥꯡ ꯑꯅꯤꯁꯤ ꯃꯅꯤꯄꯨꯔ ꯁꯔꯀꯥꯔ ꯑꯃꯁꯨꯡ ꯑꯗꯨꯒ ꯏꯟꯗꯤꯌꯥ ꯁꯔꯀꯥꯔꯅ ꯊꯤꯗꯅ ꯍꯨꯝꯗꯅ ꯃꯈꯣꯏꯅ ꯇꯧꯐꯝ ꯊꯣꯛꯄ ꯑꯦꯅꯤ ꯑꯥꯔꯃꯤ ꯁꯤꯖꯤꯟꯅꯒꯦꯔꯥ, ꯃꯅꯤꯄꯨꯔꯒꯤ ꯁ꯭ꯇꯦꯠ ꯐꯣꯔꯁ ꯁꯤꯖꯤꯟꯅꯒꯦꯔꯥ, ꯄꯦꯔꯥꯃꯤꯂꯤꯇꯔꯤ ꯐꯣꯔꯁ ꯁꯤꯖꯤꯟꯅꯒꯦꯔꯥ, ꯑꯦꯅꯤ ꯁꯤꯖꯤꯟꯅꯔꯀꯥꯟꯗ ꯑꯉꯥꯡ ꯑꯅꯤꯁꯤ ꯃꯅꯤꯄꯨꯔꯒꯤ ꯏꯃꯥꯁꯤꯡꯗ ꯑꯃꯗꯤ ꯃꯥꯒꯤ ꯑꯄꯣꯛꯄ ꯃꯃꯥ ꯃꯄꯥꯗ ꯁꯤꯟꯅꯕꯁꯦ ꯏꯟꯗꯤꯌꯥ ꯁꯔꯀꯥꯔ ꯑꯃꯁꯨꯡ ꯃꯅꯤꯄꯨꯔ ꯁꯔꯀꯥꯔꯒꯤ ꯇꯉꯥꯏ ꯐꯗꯕ ꯇꯧꯗꯕ ꯌꯥꯕ ꯊꯕꯛꯅꯤ, ꯇꯧꯗꯕ ꯌꯥꯗꯕ ꯊꯕꯛꯅꯤ ꯍꯥꯏꯕꯁꯦ ꯃꯁꯥꯅ ꯈꯪꯅ ꯇꯧꯔꯛꯎ ꯍꯥꯏꯕꯁꯤꯅꯤ ꯑꯩꯈꯣꯏꯅ ꯉꯁꯤ ꯊꯝꯃꯤꯕ꯫ ꯑꯗꯨꯅ ꯑꯩꯈꯣꯏꯅ ꯉꯁꯤ ꯐꯥꯎꯕꯗ ꯌꯦꯡꯉꯒ ꯌꯦꯡꯉꯒ ꯂꯥꯛꯏꯕꯁꯤꯗ ꯍꯟꯖꯟ ꯍꯟꯖꯟ ꯃꯈꯣꯏꯅ ꯁꯨꯝ ꯈꯨꯗꯣꯡꯆꯥꯕ ꯂꯧꯔꯀꯥꯟꯗ ꯑꯩꯈꯣꯏꯕꯨꯅ ꯁꯨꯝ ꯀꯩꯁꯨ ꯂꯩꯇꯕ ꯃꯤꯗꯧꯅ ꯌꯥꯅꯤ, ꯈꯔ ꯍꯥꯠꯇꯣꯛꯑꯒ ꯂꯣꯏꯔꯦ, ꯈꯔ ꯑꯗꯨꯝ ꯀꯩꯅꯣ ꯇꯧꯔꯒ ꯂꯣꯏꯔꯦ ꯍꯥꯏꯅ ꯍꯥꯏꯕꯗꯨꯗꯤ ꯁꯨꯡꯌꯥ ꯌꯥꯔꯣꯏ꯫ ꯑꯗꯨꯅ ꯑꯉꯥꯡ ꯑꯅꯤꯁꯤ ꯁꯤꯟꯅꯗꯕ ꯇꯥꯔꯒꯗꯤ ꯃꯅꯤꯄꯨꯔ ꯁꯔꯀꯥꯔ ꯑꯃꯁꯨꯡ ꯏꯟꯗꯤꯌꯥ ꯁꯔꯀꯥꯔꯗ ꯃꯃꯥꯁꯤꯡꯅ ꯀꯔꯤ ꯇꯧꯔꯛꯀꯗꯒꯦ ꯍꯥꯏꯕꯗꯣ ꯈꯜꯂꯨ꯫ ꯑꯗꯨꯒ ꯂꯣꯏꯅꯅ ꯇꯧꯁꯨ ꯇꯧꯔꯛꯀꯅꯤ꯫ ꯂꯣꯏꯅ ꯂꯣꯏꯅꯅ ꯍꯧꯖꯤꯛ ꯍꯥꯏꯈꯤꯕ ꯑꯩꯈꯣꯏ ꯃꯔꯖꯔ ꯑꯦꯒ꯭ꯔꯤꯃꯦꯟ ꯄꯥꯝꯗ꯭ꯔꯦ, ꯑꯗꯨꯒ ꯑꯩꯈꯣꯏ ꯍꯥꯟꯅꯒꯤ ꯄ꯭ꯔꯤ ꯃꯔꯖꯔ ꯁ꯭ꯇꯦꯇꯁꯇ ꯂꯩꯔꯒꯦ, ꯏꯟꯗꯤꯌꯥꯗ ꯃꯔꯖ ꯇꯧꯈ꯭ꯔꯕꯤꯗꯣ ꯍꯟꯗꯣꯛꯄꯤꯔꯛꯑꯣ ꯍꯥꯏꯕꯁꯦ ꯊꯥꯏꯅ ꯍꯦꯛ ꯍꯧꯔꯛꯄꯗꯒꯤ ꯍꯧꯅ ꯃꯔꯖ ꯇꯧꯕꯒꯤ ꯑꯥꯔꯊ ꯋꯥꯍꯟꯊꯣꯛ ꯂꯩꯇ꯭ꯔꯒꯗꯤ ꯑꯩꯈꯣꯏ ꯇꯣꯉꯥꯟꯅ ꯍꯤꯡꯖꯔꯒꯦ ꯍꯥꯏꯕꯁꯦ ꯇꯣꯏꯅ ꯇꯣꯏꯅ ꯍꯥꯏꯔꯛꯑꯕꯅꯤ꯫ ꯑꯗꯨꯕꯨ ꯏꯅꯧ ꯅꯧꯅ ꯍꯟꯗꯛꯇ ISCOMꯗ ꯑꯩꯅ ꯏꯟꯇꯔꯚ꯭ꯌꯨ ꯑꯃꯈꯛꯇ ꯍꯥꯏꯔꯨꯕꯗ ꯑꯩꯈꯣꯏ ꯃꯅꯤꯄꯨꯔ ꯄ꯭ꯔꯖꯥꯅ ꯄꯥꯝꯃꯤꯕꯁꯦ ꯄ꯭ꯔꯤ ꯃꯔꯖꯔ ꯁ꯭ꯇꯦꯇꯁꯇ ꯂꯩꯕꯗꯨꯅꯤ ꯄ꯭ꯔꯖꯥꯅ ꯄꯥꯝꯃꯤꯕꯁꯦ ꯍꯥꯏꯔꯨꯕꯒꯤꯗꯃꯛꯇ ꯑꯩꯕꯨ ꯑꯩꯒꯤ ꯅꯝꯕꯔ ꯄꯤꯌꯨ, ꯐꯥꯒꯅꯤ, ꯄ꯭ꯔꯤ ꯃꯔꯖꯔ ꯁ꯭ꯇꯦꯇꯁ ꯄꯟꯕ ꯌꯥꯗꯦ ꯍꯥꯏꯅ ꯍꯥꯏꯔꯛꯄ ꯑꯗꯨꯒꯨꯝꯕ ꯊ꯭ꯔꯦꯠ ꯃꯌꯥꯝ ꯑꯃ ꯂꯩ꯫ ꯊ꯭ꯔꯦꯠ ꯃꯌꯥꯝꯗꯨ ꯂꯩꯅ ꯂꯩꯅ ꯑꯩ ꯉꯁꯤ ꯐꯥꯎꯕ ꯍꯤꯡꯉꯒ ꯂꯩꯔꯤ꯫ ꯑꯗꯨꯅ ꯊ꯭ꯔꯦꯠ ꯀꯌꯥ ꯂꯩꯔꯒꯁꯨ ꯃꯃꯥ ꯑꯣꯏꯕꯒꯤ ꯊꯧꯗꯥꯡꯗꯤ ꯑꯩꯈꯣꯏ ꯂꯦꯞꯇꯅ ꯇꯧꯒꯅꯤ꯫ ꯑꯗꯨꯒ ꯏꯆꯝ ꯆꯝꯅ ꯔꯤꯀ꯭ꯔꯨꯠꯃꯦꯟꯒꯤꯗꯃꯛꯇ ꯆꯠꯈꯤꯕ ꯑꯉꯥꯡꯕꯨ ꯐꯥꯔꯒ ꯔꯦꯁꯟ ꯇꯥꯟꯕ ꯍꯥꯏꯕꯁꯦ ꯑꯁꯥꯝ ꯔꯥꯏꯐꯜꯒꯤ ꯆꯥꯎꯔꯕ ꯃꯔꯥꯜ ꯑꯃ ꯂꯩ, ꯃꯣꯏꯒꯤ ꯈꯨꯠ ꯌꯥꯎꯏ꯫ ꯑꯗꯨꯅ ꯃꯅꯤꯄꯨꯔ ꯒꯣꯔꯃꯦꯟ, ꯏꯟꯗꯤꯌꯥ ꯒꯣꯔꯃꯦꯟ ꯑꯃꯗꯤ ꯑꯁꯥꯝ ꯔꯥꯏꯐꯜꯅ ꯑꯉꯥꯡ ꯑꯅꯤꯁꯤꯕꯨ ꯃꯅꯤꯄꯨꯔꯗ ꯈꯨꯗꯛꯇ ꯊꯤꯔꯒ ꯃꯃꯥꯁꯤꯡꯗ ꯁꯤꯟꯅꯒꯗꯕꯅꯤ꯫ ꯇꯧꯒꯗꯕꯅꯤ ꯍꯥꯏꯕ ꯋꯥꯐꯝꯁꯤ ꯊꯝꯖꯔꯤ꯫ ꯂꯣꯏꯅ ꯂꯣꯏꯅꯅ ꯑꯁꯨꯝ ꯑꯁꯨꯝ ꯍꯦꯟꯖꯜꯂꯛꯄ ꯇꯥꯔꯒꯗꯤ ꯃꯃꯥꯁꯤꯡꯒꯤ ꯊꯋꯥꯏ ꯂꯧꯔꯔꯣ ꯂꯥꯛꯑꯣ꯫ ꯅꯈꯣꯏꯅ ꯄꯥꯝꯃꯤꯕꯗꯣ ꯃꯅꯤꯄꯨꯔ ꯇꯝꯄꯥꯛꯀꯤ ꯊꯋꯥꯏꯅꯤ, ꯏꯟꯗꯤꯌꯥꯅ ꯄꯥꯝꯃꯤꯕꯁꯨ ꯃꯅꯤꯄꯨꯔ ꯇꯝꯄꯥꯛꯀꯤ ꯊꯋꯥꯏ, ꯂꯝ ꯄꯥꯝꯕ, ꯊꯋꯥꯏꯅ ꯃꯥꯡꯍꯟꯕ, ꯊꯋꯥꯏꯒ ꯂꯝꯒ ꯁꯤꯟꯅꯕ ꯍꯥꯏꯕꯗꯣ ꯃꯗꯨ ꯌꯥꯝꯅ ꯀꯩꯅꯣ ꯇꯧꯗꯕ ꯄꯣꯠ ꯑꯃ ꯑꯣꯏꯕꯅꯤꯅ, ꯏꯟꯗꯤꯌꯥꯁꯦ ꯑꯩꯈꯣꯏꯅ ꯌꯥꯝꯅ ꯕꯦꯕꯥꯔ ꯇꯧꯕ ꯄꯨꯜꯂꯨꯔꯕꯅꯤꯀꯣ, ꯑꯩꯈꯣꯏ ꯄꯨꯟꯅ ꯍꯤꯡꯃꯤꯟꯅꯕꯒꯤ ꯑꯁꯥꯗ ꯍꯤꯡꯖꯔꯨꯕ ꯏꯟꯗꯤꯌꯥꯁꯦ ꯍꯧꯖꯤꯛꯇꯤ ꯇꯨꯀꯠꯆꯕ ꯑꯃ ꯌꯥꯎꯕꯒ ꯂꯣꯏꯅꯅ ꯑꯩꯈꯣꯏ ꯃꯈꯣꯏꯗ ꯂꯩꯃꯤꯟꯅꯕ ꯄꯥꯝꯗ꯭ꯔꯦ, ꯃꯣꯏꯒ ꯁꯝꯅꯕ ꯄꯥꯝꯗ꯭ꯔꯦ꯫ ꯑꯩꯈꯣꯏ ꯍꯥꯟꯅ ꯅꯤꯡꯊꯧ ꯄꯥꯜꯂꯒ ꯂꯩꯔꯝꯕ ꯑꯩꯈꯣꯏꯒꯤ ꯀꯣꯟꯁꯇꯤꯇ꯭ꯌꯨꯁꯟ, ꯃꯅꯤꯄꯨꯔꯅ ꯍꯥꯟꯅ ꯏꯟꯗꯤꯌꯥꯗꯒꯤ ꯍꯥꯟꯅ ꯀꯣꯟꯁꯇꯤꯇ꯭ꯌꯨꯁꯟ ꯁꯦꯝꯃꯀꯥꯟꯗ ꯑꯩꯈꯣꯏꯒꯤ ꯑꯗꯨꯒꯨꯝꯕ ꯑꯦꯁꯦꯝꯕ꯭ꯂꯤ ꯂꯤꯡꯗꯅ ꯂꯩꯔꯝꯕ ꯑꯗꯨꯒꯨꯝꯕ ꯁ꯭ꯇꯦꯇꯁ ꯑꯗꯨ ꯐꯥꯎꯕꯗ ꯑꯩꯈꯣꯏ ꯑꯣꯟꯁꯤꯜꯂꯒ ꯂꯩꯅꯕꯒꯤ ꯇꯥꯟꯖꯥ ꯑꯗꯨ ꯂꯧꯖꯔꯒꯦ ꯍꯥꯏꯕ ꯋꯥꯐꯝꯁꯤ ꯊꯝꯖꯔꯤ꯫